ꯁ꯭ꯇꯦꯠ ꯑꯁꯤꯗ ꯂꯩꯔꯤꯕ ꯏꯔꯥꯡ ꯑꯁꯤꯅ ꯃꯔꯝ ꯑꯣꯏꯔꯒ ꯄꯤꯔꯤꯕ ꯆꯩꯊꯦꯡ ꯑꯁꯤꯒꯤ ꯌꯦꯡꯂꯒ ꯂꯣꯅ ꯊꯤꯡꯈ꯭ꯔꯕ ꯂꯥꯂꯣꯡ ꯂꯧ KCP People's War Group MC Unificationꯒꯤ ꯑꯣꯏꯅ ꯍꯣꯝ ꯗꯤꯃꯥꯟ ꯍꯥꯏꯕꯗꯤ ꯃꯤꯆꯝ ꯃꯤꯌꯥꯝꯗꯒꯤ ꯁꯦꯟꯈꯥꯏ ꯂꯧꯕꯒꯤ ꯊꯕꯛ ꯃꯇꯝ ꯀꯛꯇꯅ ꯂꯦꯞꯆꯔꯦ ꯍꯥꯏꯔꯤ꯫ ꯂꯨꯞ ꯑꯁꯤꯒꯤ PRO ꯆꯤꯡꯈꯩ ꯉꯥꯟꯕꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯁꯦꯟꯈꯥꯏ ꯂꯦꯞꯄꯒꯤ ꯋꯥꯔꯦꯞ ꯑꯁꯤ ꯂꯨꯞ ꯑꯁꯤꯒꯤ ꯖꯦꯅꯔꯦꯜ ꯍꯦꯗꯀ꯭ꯋꯥꯔꯇꯔ ꯄꯣꯂꯤꯠ ꯕ꯭ꯌꯨꯔꯣꯅ ꯔꯤꯖꯣꯂꯨꯁꯟ ꯇꯥꯔꯕ ꯃꯇꯨꯡ ꯂꯧꯔꯛꯄꯅꯤ꯫ ꯀꯅꯥꯒꯨꯝꯕ ꯀꯅꯥꯒꯨꯝꯕꯤꯁꯤꯡꯅ ꯂꯨꯞ ꯑꯁꯤꯒꯤ ꯃꯤꯡ ꯁꯤꯖꯤꯟꯅꯔꯒ ꯁꯦꯟꯈꯥꯏ ꯊꯨꯝꯈꯥꯏ ꯇꯧꯕ ꯊꯦꯡꯅꯔꯕꯗꯤ ꯂꯨꯞ ꯑꯁꯤꯗ ꯄꯥꯎ ꯄꯤꯕꯤꯔꯛꯎ ꯍꯥꯏꯔꯤ꯫ ꯊꯥꯡꯃꯩꯕꯟ ACꯗ ꯍꯥꯡꯂꯤꯕ ꯔꯤꯂꯤꯐ ꯀꯦꯝꯞ ꯑꯍꯨꯝ AC ꯑꯁꯤꯒꯤ MLA Kh ꯖꯣꯏꯀꯤꯁꯟꯅ ꯑꯦꯗꯣꯞ ꯇꯧꯈ꯭ꯔꯦ꯫ ꯆꯤꯡ ꯑꯃꯗꯤ ꯇꯝꯗ ꯂꯩꯔꯤꯕ ꯔꯤꯂꯤꯐ ꯀꯦꯝꯞꯁꯤꯡ ꯑꯁꯤ MLA 60ꯁꯤꯡ, ꯄꯣꯂꯤꯇꯤꯀꯦꯜ ꯄꯥꯔꯇꯤ ꯑꯃꯗꯤ CSOꯁꯤꯡꯅ ꯑꯦꯗꯣꯞ ꯇꯧꯕ ꯉꯝꯂꯒꯗꯤ ꯀꯦꯝꯞꯇ ꯂꯩꯔꯤꯕ ꯏꯟꯃꯦꯠꯁꯤꯡꯅ ꯊꯦꯡꯅꯔꯤꯕ ꯑꯋꯥꯕꯁꯤꯡ ꯑꯁꯤ ꯈꯔ ꯃꯈꯩꯗꯤ ꯀꯣꯛꯍꯟꯕ ꯉꯝꯒꯅꯤ ꯍꯥꯏꯅ MLAꯅ ꯐꯣꯡꯗꯣꯛꯈ꯭ꯔꯦ꯫ ꯋꯥꯐꯝ ꯑꯁꯤ ꯈꯣꯌꯥꯊꯣꯡꯗ ꯂꯩꯕ ꯇꯣꯝꯕꯤꯁꯅꯥ ꯒꯚꯔꯟꯃꯦꯟꯠ ꯍꯥꯏ ꯁ꯭ꯀꯨꯜꯗ ꯍꯥꯡꯂꯤꯕ ꯔꯤꯂꯤꯐ ꯀꯦꯝꯞꯇ ꯄꯥꯎꯃꯤꯁꯤꯡ ꯎꯅꯕ ꯑꯃꯗ MLA ꯖꯣꯏꯀꯤꯁꯟꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯁ꯭ꯇꯦꯠ ꯑꯁꯤꯗ ꯊꯣꯛꯂꯤꯕ ꯀꯣꯟꯐ꯭ꯂꯤꯛ ꯑꯁꯤꯅ ꯃꯔꯝ ꯑꯣꯏꯔꯒ ꯊꯥꯡꯃꯩꯕꯟꯒꯤ ꯃꯅꯨꯡ ꯆꯟꯕ ꯆꯤꯡꯉꯦꯟꯗ ꯍꯥꯡꯕ ꯈꯣꯝꯗ꯭ꯔꯥꯝ ꯁꯦꯂꯨꯡꯕ ꯁ꯭ꯀꯨꯜ, ꯊꯥꯎ ꯒ꯭ꯔꯥꯎꯟ, ꯀꯝꯃ꯭ꯌꯨꯅꯤꯇꯤ ꯍꯣꯜ ꯑꯃꯗꯤ ꯈꯣꯌꯥꯊꯣꯡꯗ ꯂꯩꯔꯤꯕ ꯇꯣꯝꯕꯤꯁꯅꯥ ꯍꯥꯏ ꯁ꯭ꯀꯨꯜꯗ ꯍꯥꯡꯂꯤꯕ ꯔꯤꯂꯤꯐ ꯀꯦꯝꯞ ꯑꯁꯤꯗ ꯆꯪꯐꯝ ꯂꯧꯗꯨꯅ ꯂꯩꯔꯤꯕ ꯀꯦꯝꯞ ꯑꯍꯨꯝ ꯑꯁꯤꯗ ꯁꯦꯟꯇꯔ, ꯁ꯭ꯇꯦꯠ ꯂꯩꯉꯥꯛ ꯃꯍꯥꯛꯀꯤ ꯃꯥꯏꯀꯩꯗꯒꯤ ꯑꯃꯗꯤ ꯇꯥꯛꯇꯣ ꯑꯃꯗꯤ TUCꯒꯤ ꯃꯥꯏꯀꯩꯗꯒꯤꯁꯨ ꯃꯇꯦꯡ ꯄꯤꯗꯨꯅ ꯂꯥꯛꯂꯤ꯫ ꯑꯗꯨꯕꯨ ADPꯁꯤꯡ ꯑꯁꯤ ꯄꯦꯟꯗꯕ ꯀꯌꯥꯗꯤ ꯑꯗꯨꯃꯛ ꯂꯩꯔꯤ꯫ ꯀꯦꯝꯞ ꯑꯍꯨꯝ ꯑꯁꯤ ꯃꯍꯥꯛꯅ ꯑꯦꯗꯣꯞ ꯇꯧꯕꯒ ꯂꯣꯏꯅꯅ IDPꯁꯤꯡ ꯑꯁꯤꯒꯤ ꯍꯦꯜꯊ ꯀꯦꯌꯔ ꯑꯃꯗꯤ ꯑꯉꯥꯡꯁꯤꯡꯒꯤ ꯃꯍꯩ ꯃꯁꯤꯡ ꯇꯝꯕꯒꯤ ꯂꯝꯗ ꯑꯍꯦꯟꯕ ꯃꯤꯠꯌꯦꯡ ꯆꯪꯒꯅꯤ ꯍꯥꯏꯈꯤ꯫ ꯃꯤꯑꯣꯏꯕꯒꯤ ꯁꯦꯕꯥꯅ ꯈ꯭ꯋꯥꯏꯗꯒꯤ ꯆꯥꯎꯕ ꯙꯔꯃꯅꯤ ꯈꯟꯅ ꯂꯝꯗꯝ ꯑꯁꯤꯗ ꯂꯩꯔꯤꯕ ꯄꯨꯛꯆꯦꯜ ꯆꯥꯎꯔꯕ ꯃꯤꯑꯣꯏꯁꯤꯡ, ꯃꯤꯌꯥꯝꯒꯤ ꯃꯤꯍꯨꯠꯅꯤ ꯍꯥꯏꯅ ꯂꯩꯔꯤꯕ ꯑꯆꯧ ꯑꯁꯥꯡꯁꯤꯡꯅꯁꯨ ꯑꯋꯥꯕ ꯇꯥꯔꯕꯁꯤꯡ ꯑꯁꯤꯗꯃꯛ ꯃꯇꯦꯡ ꯄꯥꯡꯃꯤꯟꯅꯗꯨꯅ ꯑꯩꯈꯣꯏ ꯏ ꯃꯁꯦꯜꯅꯤ ꯍꯥꯏꯕꯒꯤ ꯋꯥꯈꯜꯂꯣꯟ ꯑꯗꯨ ꯈꯪꯃꯤꯟꯅꯅꯕ ꯃꯇꯝ ꯑꯣꯏꯔꯦ ꯍꯥꯏꯕ ꯋꯥꯐꯝꯁꯨ MLAꯅ ꯊꯝꯈꯤ꯫ ꯅꯥꯀꯜ ꯑꯃꯔꯣꯝꯗ ꯀ꯭ꯔꯤꯁꯅ ꯖꯟꯃꯥꯁꯇꯃꯤꯒ ꯃꯔꯤ ꯂꯩꯅꯅ ꯂꯝꯗꯝ ꯑꯁꯤꯒꯤ ꯃꯤꯌꯥꯝꯗ ꯌꯥꯏꯐ ꯄꯥꯎꯖꯦꯜ ꯄꯤꯕꯒ ꯂꯣꯏꯅꯅ ꯂꯝꯗꯝ ꯑꯁꯤꯗ ꯇꯪꯗꯨ ꯂꯩꯇꯥꯕ ꯍꯟꯖꯤꯟꯕ ꯑꯣꯏꯔꯁꯅꯨ ꯍꯥꯏꯅ MLAꯅ ꯊꯝꯂꯛꯂꯤ꯫ ꯁꯔꯀꯥꯔꯅ ꯄꯤꯔꯛꯏꯕꯁꯦ ꯑꯁꯤ ꯑꯗꯨꯝ ꯄꯤꯕꯤꯕ, ꯃꯣꯏꯗꯁꯨ ꯑꯩ ꯑꯗꯨꯝ ꯅꯤꯕ ꯌꯥꯕ ꯍꯦꯜꯞ ꯇꯧꯕ ꯑꯗꯨꯝ ꯂꯧꯖꯒꯅꯤ꯫ ꯑꯗꯨꯒ ꯋꯥꯠꯑꯦꯚꯔ ꯃꯁꯤꯗ ꯋꯥꯠꯂꯛꯄꯁꯤꯡꯁꯦ, ꯊꯥꯡꯃꯩꯕꯟꯗ ꯔꯤꯂꯤꯐ ꯀꯦꯝꯞ ꯂꯩꯔꯤꯕ ꯑꯍꯨꯝꯁꯤꯒꯤ ꯏꯟꯃꯦꯠꯁꯤꯡꯁꯦ ꯁꯤꯗ ꯑꯩꯅ ꯑꯦꯗꯞ ꯉꯁꯤꯗꯒꯤ ꯇꯧꯔꯅꯤ꯫ ꯂꯩꯔꯤꯕ MLAꯁꯤꯡꯁꯤꯅ ꯃꯥꯒꯤ ꯃꯥꯒꯤ ꯖꯒꯥꯗ ꯂꯩꯔꯤꯕ ꯔꯤꯂꯤꯐ ꯀꯦꯝꯞꯁꯤꯡꯁꯦ ꯃꯣꯏꯅ ꯑꯦꯗꯞ ꯇꯧꯕꯤꯔꯕ, ꯑꯗꯩ CSO ꯑꯣꯔꯒꯅꯥꯏꯖꯦꯁꯟꯁꯤꯡꯁꯨ ꯈꯔ ꯆꯪꯁꯤꯜꯂ ꯇꯧꯕꯤꯔꯕꯁꯦ, ꯀꯅꯥꯒꯨꯝꯕ MLA ꯑꯃꯒꯤ ꯀꯦꯟꯗ꯭ꯔꯗ ꯔꯤꯂꯤꯐ ꯀꯦꯝꯞꯁꯦ ꯑꯝꯇ ꯂꯩꯇꯕꯁꯨ ꯌꯥꯎꯏ, MLA ꯑꯃꯒꯤ ꯀꯦꯟꯗ꯭ꯔꯗ ꯃꯉꯥ ꯇꯔꯨꯛ ꯂꯩꯁꯟꯕꯁꯨ ꯌꯥꯎꯏ꯫ ꯑꯗꯨꯝ ꯑꯗꯨ ꯃꯉꯥ ꯇꯔꯨꯛ ꯂꯣꯏꯁꯤꯟꯕꯗꯨꯗ ꯃꯥꯅ ꯂꯣꯏꯅꯃꯛ ꯉꯝꯂꯁꯨ ꯑꯃꯈꯛꯀꯨꯝꯕ ꯃꯥꯅ ꯑꯦꯗꯞ ꯇꯧꯕꯤꯔꯒ ꯑꯇꯣꯞꯄ MLAꯅ ꯆꯪꯁꯤꯜꯂ ꯇꯧꯕꯤꯔꯒꯗꯤ ꯑꯩꯈꯣꯏ MLA ꯃꯌꯥꯝꯁꯤꯅ ꯃꯤꯌꯥꯝꯒꯤ ꯃꯤꯍꯨꯠ ꯍꯥꯏꯕꯁꯦ ꯃꯁꯤꯒꯤ ꯆꯞ ꯆꯥꯕ ꯋꯥꯍꯟꯊꯣꯛꯁꯦ ꯂꯥꯛꯀꯅꯤ ꯍꯥꯏꯁꯦ ꯑꯩ ꯈꯟꯖꯩ꯫ ꯔꯤꯂꯤꯐ ꯀꯦꯝꯞ ꯑꯃꯃꯝ ꯇꯧꯔꯁꯤ, ꯔꯤꯂꯤꯐ ꯀꯦꯝꯞ ꯑꯃꯃꯝꯁꯦ ꯌꯥꯝ ꯌꯥꯎ ꯇꯥꯔꯁꯨ ꯐꯦꯃꯤꯂꯤ ꯃꯉꯥ ꯃꯉꯥ ꯇꯧꯅꯔꯁꯤ, 10 10 ꯇꯧꯅꯔꯁꯤ, ꯑꯦꯗꯞ ꯇꯧꯅꯔꯁꯦꯅ ꯃꯁꯤꯒꯤ ꯊꯧꯗꯥꯡꯁꯦ ꯂꯧꯔꯒꯗꯤ ꯑꯋꯥꯕꯁꯦ ꯑꯩꯗꯤ 90% ꯀꯣꯛꯀꯅꯤ ꯈꯜꯂꯤ꯫